ꯖꯤꯔꯤ ꯂꯝꯕꯤꯒꯤ ꯁꯦꯍꯖꯥꯡꯗ ꯀꯨꯀꯤꯁꯤꯡꯅ ꯊꯥꯎ ꯇꯦꯡꯀꯔꯁꯤꯡꯗ ꯅꯨꯡꯅ ꯂꯥꯟꯗꯥꯔꯛꯈ꯭ꯔꯦ꯫ ꯁ꯭ꯀꯣꯔꯠ ꯆꯠꯂꯤꯕ CRPFꯇ ꯍꯥꯏꯔꯨꯕꯗ ꯀꯍꯥ ꯍꯥꯏꯔꯝꯂꯒ ꯇꯨꯃꯤꯟꯅ ꯆꯠꯈ꯭ꯔꯦ ꯗ꯭ꯔꯥꯏꯚꯔꯁꯤꯡ꯫ ꯏꯝꯐꯥꯜ ꯖꯤꯔꯤꯕꯥꯝ ꯅꯦꯁꯅꯦꯜ ꯍꯥꯏꯋꯦ 37ꯒꯤ ꯁꯦꯍꯖꯥꯡ ꯚꯤꯂꯦꯖ ꯃꯄꯥꯗ ꯀꯨꯀꯤꯁꯤꯡꯅ ꯑꯣꯏꯜ ꯇꯦꯡꯀꯔꯁꯤꯡꯗ ꯅꯨꯡꯅ ꯊꯥꯖꯤꯟꯗꯨꯅ ꯂꯥꯟꯗꯥꯔꯛꯈ꯭ꯔꯦ꯫ ꯂꯥꯟꯗꯥꯔꯛꯄꯗ ꯗ꯭ꯔꯥꯏꯚꯔ ꯑꯃ ꯅꯥꯀꯣꯡꯗ ꯄꯥꯟꯗꯨꯅ ꯁꯣꯛꯂꯦ꯫ ꯁ꯭ꯀꯣꯔꯠ ꯆꯠꯂꯤꯕ CRPFꯀꯤ ꯄꯥꯔꯁꯣꯅꯦꯜꯁꯤꯡꯗ ꯗ꯭ꯔꯥꯏꯚꯔꯁꯤꯡꯅ ꯋꯥꯀꯠꯂꯨꯕꯗ ꯀꯍꯥ ꯍꯥꯏꯔꯝꯂꯒ ꯇꯨꯃꯤꯟꯅ ꯆꯠꯈ꯭ꯔꯦ ꯍꯥꯏꯔꯦ꯫ ꯊꯧꯗꯣꯛ ꯑꯗꯨꯒꯤ ꯃꯇꯥꯡꯗ ꯈꯨꯗꯣꯡꯊꯤꯕ ꯅꯪꯂꯛꯈꯤꯕ ꯗ꯭ꯔꯥꯏꯚꯔꯁꯤꯡꯅ ꯄꯥꯎꯃꯤꯁꯤꯡꯗ ꯍꯥꯏ, ꯉꯔꯥꯡ ꯑꯌꯨꯛ ꯄꯨꯡ 10ꯒ ꯃꯤꯅꯤꯠ 10 ꯔꯣꯝ ꯇꯥꯕ ꯃꯇꯝꯗ ꯇꯦꯡꯀꯔ ꯑꯃꯁꯨꯡ ꯄꯣꯠ ꯄꯨꯕ ꯇ꯭ꯔꯛꯁꯤꯡ ꯄꯨꯟꯅ ꯏꯝꯐꯥꯜ ꯇꯝꯅ ꯂꯥꯛꯄꯗꯒꯤ ꯂꯝꯕꯤꯗ ꯅꯨꯃꯤꯠ ꯌꯨꯡꯕ ꯃꯇꯨꯡ ꯄꯨꯡ 12 ꯃꯤꯅꯤꯠ 30 ꯔꯣꯝ ꯇꯥꯔꯛꯄ ꯃꯇꯝꯗ ꯇꯦꯡꯀꯔꯁꯤꯡ ꯑꯗꯨꯅ ꯁꯦꯍꯖꯥꯡ ꯀꯨꯀꯤ ꯈꯨꯜ ꯌꯧꯔꯛꯄ ꯃꯇꯝꯗ ꯅꯨꯡꯅ ꯊꯥꯖꯤꯜꯂꯛꯈꯤ꯫ ꯅꯨꯡꯅ ꯊꯥꯖꯤꯜꯂꯛꯄ ꯑꯗꯨꯗ ꯇꯦꯡꯀꯔ ꯃꯔꯤꯒꯤ ꯅꯥꯀꯜꯗ ꯄꯥꯟꯈꯤꯕꯒ ꯂꯣꯏꯅꯅ ꯗ꯭ꯔꯥꯏꯚꯔ ꯑꯃꯗꯤ ꯁꯛꯈꯪꯗꯕꯁꯤꯡ ꯑꯗꯨꯅ ꯊꯥꯔꯛꯄ ꯅꯨꯡ ꯑꯗꯨ ꯇꯦꯡꯀꯔꯒꯤ ꯊꯣꯡꯅꯥꯎꯗꯒꯤ ꯂꯤꯁꯤꯜꯂꯛꯂꯒ ꯅꯥꯔꯨꯝꯗ ꯄꯥꯟꯈꯤ ꯍꯥꯏꯅ ꯑꯁꯣꯛꯄ ꯗ꯭ꯔꯥꯏꯚꯔ ꯑꯗꯨꯅ ꯄꯥꯎꯃꯤꯁꯤꯡꯗ ꯄꯥꯎꯗꯝꯈꯤ꯫ ꯇꯦꯡꯀꯔꯁꯤꯡ ꯑꯗꯨꯗ ꯅꯨꯡꯅ ꯂꯥꯟꯗꯥꯔꯛꯄ ꯑꯗꯨꯗ ꯇꯦꯡꯀꯔꯁꯤꯡ ꯑꯗꯨꯕꯨ ꯉꯥꯛ ꯁꯦꯟꯅꯕ ꯆꯠꯂꯤꯕ ꯁ꯭ꯀꯣꯔꯠ ꯄꯥꯔꯇꯤ ꯑꯗꯨꯗ ꯋꯥꯀꯠꯂꯨꯕꯗ ꯇꯦꯡꯀꯔ ꯗ꯭ꯔꯥꯏꯚꯔꯁꯤꯡ ꯑꯗꯨꯗ CRPF ꯄꯥꯔꯁꯣꯅꯦꯜꯁꯤꯡ ꯑꯗꯨꯅ ꯀꯍꯥ ꯀꯗꯥꯏꯗꯅꯣ ꯍꯪꯂꯝꯂꯒ ꯃꯈꯣꯏꯒꯤ ꯒꯥꯔꯤ ꯑꯗꯨ ꯊꯧꯔꯒ ꯆꯠꯈꯤ꯫ ꯗ꯭ꯔꯥꯏꯚꯔꯁꯤꯡ ꯑꯗꯨꯅ ꯃꯈꯥ ꯇꯥꯅ ꯍꯧꯖꯤꯛ ꯅꯦꯁꯅꯦꯜ ꯍꯥꯏꯋꯦ ꯑꯁꯤꯗ ꯃꯤꯌꯥꯝꯒꯤꯗꯃꯛ ꯊꯋꯥꯏ ꯈꯨꯕꯥꯛꯇ ꯍꯥꯞꯇꯨꯅ ꯄꯣꯠ ꯆꯩ ꯑꯃꯁꯨꯡ ꯊꯥꯎ ꯄꯨꯁꯤꯜꯂꯛꯄꯒꯤ ꯊꯕꯛ ꯇꯧꯔꯤꯕ ꯗ꯭ꯔꯥꯏꯚꯔꯁꯤꯡꯕꯨ ꯁꯦꯀ꯭ꯌꯨꯔꯤꯇꯤ ꯃꯄꯨꯡ ꯐꯥꯅ ꯄꯤꯔꯤ ꯍꯥꯏꯗꯨꯅ ꯂꯩꯉꯥꯛꯅ ꯍꯥꯏꯔꯕꯁꯨ ꯊꯕꯛ ꯑꯣꯏꯅꯗꯤ ꯎꯕ ꯐꯪꯗꯦ꯫ ꯂꯝꯕꯤꯗ ROP ꯄꯤꯔꯤ ꯍꯥꯏꯅ ꯃꯈꯣꯏꯅ ꯐꯣꯡꯗꯣꯛꯂꯕꯁꯨ ꯉꯔꯥꯡꯒꯤ ꯊꯧꯗꯣꯛ ꯊꯣꯛꯂꯤꯕ ꯃꯐꯝ ꯑꯗꯨꯗ ROP ꯑꯃꯠꯇ ꯂꯩꯕ ꯎꯗꯦ꯫ ꯗ꯭ꯔꯥꯏꯚꯔꯁꯤꯡ ꯑꯗꯨꯅ ꯍꯥꯏ, ꯂꯝꯕꯤ ꯑꯁꯤꯗ ꯆꯠꯂꯤꯕ ꯇꯦꯡꯀꯔꯁꯤꯡ ꯑꯃꯁꯨꯡ ꯇ꯭ꯔꯛꯁꯤꯡꯕꯨ ꯉꯥꯛ ꯁꯦꯟꯅꯅꯕ ꯆꯠꯂꯤꯕ ꯁ꯭ꯀꯣꯔꯠ ꯄꯥꯔꯇꯤ ꯑꯁꯤ ꯃꯈꯣꯏꯅ ꯗ꯭ꯔꯥꯏꯚꯔꯁꯤꯡ ꯉꯥꯛꯂꯤꯕ꯭ꯔꯥ ꯅꯠꯇ꯭ꯔꯒ ꯗ꯭ꯔꯥꯏꯚꯔꯁꯤꯡꯅ ꯁ꯭ꯀꯣꯔꯠ ꯄꯥꯔꯇꯤꯕꯨ ꯉꯥꯛꯂꯤꯕ꯭ꯔꯥ ꯈꯪꯗ꯭ꯔꯦ꯫ ꯂꯝꯕꯤ ꯑꯁꯤꯗ ꯆꯠꯂꯤꯕ ꯗ꯭ꯔꯥꯏꯚꯔꯁꯤꯡ ꯁ꯭ꯀꯣꯔꯠꯁꯤꯡꯒꯤ ꯃꯃꯥꯡꯗ ꯈꯨꯠꯂꯥꯏ ꯄꯥꯏꯕꯁꯤꯡꯅ ꯅꯝꯗꯨꯅ ꯁꯦꯜ ꯃꯨꯟꯕꯗ ꯀꯔꯤꯁꯨ ꯍꯥꯏꯗꯦ ꯍꯥꯏꯅ ꯃꯔꯥꯜ ꯁꯤꯈꯤ꯫ ꯍꯧꯖꯤꯛ ꯂꯩꯔꯤꯕ ꯐꯤꯕꯝ ꯑꯁꯤꯗ ꯗ꯭ꯔꯥꯏꯚꯔꯁꯤꯡ ꯂꯝꯕꯤ ꯑꯁꯤꯗ ꯆꯠꯄꯗ ꯁꯥꯐꯕ ꯐꯤꯕꯝ ꯑꯣꯏꯗ꯭ꯔꯦ꯫ ꯊꯋꯥꯏ ꯈꯨꯕꯥꯛꯇ ꯍꯥꯞꯇꯨꯅ ꯃꯤꯌꯥꯝꯒꯤ ꯊꯕꯛ ꯇꯧꯔꯤꯕ ꯇꯦꯡꯀꯔ ꯗ꯭ꯔꯥꯏꯚꯔꯁꯤꯡ ꯑꯁꯤꯕꯨ ꯇꯥꯊꯤ ꯇꯥꯑꯣꯏꯅ ꯇꯧꯕ ꯑꯁꯤ ꯂꯥꯏꯕꯛ ꯊꯤꯕꯅꯤ꯫ ꯑꯁꯤꯒꯨꯝꯕ ꯊꯧꯑꯣꯡꯁꯤꯡ ꯑꯁꯤ ꯑꯁꯨꯃꯛ ꯃꯈꯥ ꯆꯠꯊꯔꯕꯗꯤ ꯗ꯭ꯔꯥꯏꯚꯔꯁꯤꯡ ꯁ꯭ꯇꯥꯔꯤꯡ ꯊꯥꯗꯣꯛꯄꯒꯤ ꯐꯤꯕꯝꯗ ꯂꯥꯛꯄ ꯐꯥꯎꯕ ꯌꯥꯏ ꯍꯥꯏꯅ ꯗ꯭ꯔꯥꯏꯚꯔꯁꯤꯡꯅ ꯃꯈꯥ ꯇꯥꯅ ꯐꯣꯡꯗꯣꯛꯈꯤ꯫ ꯄꯟꯕ ꯌꯥꯕꯗꯤ, ꯏꯝꯐꯥꯜ ꯖꯤꯔꯤꯕꯥꯝ ꯅꯦꯁꯅꯦꯜ ꯍꯥꯏꯋꯦ 37ꯗ ꯍꯧꯈꯤꯕ ꯁꯦꯞꯇꯦꯝꯕꯔ 11ꯗ ꯅꯣꯅꯦ ꯔꯤꯇꯦꯜ ꯑꯥꯎꯠꯂꯦꯠ ꯑꯃꯁꯨꯡ ꯇꯨꯄꯨꯜ ꯚꯤꯂꯦꯖꯀꯤ ꯃꯔꯛꯇ ꯅꯣꯡꯃꯩ ꯀꯥꯞꯁꯤꯟꯕꯒꯤ ꯊꯧꯗꯣꯛ ꯊꯣꯛꯈꯤꯕ ꯑꯗꯨꯒꯤ ꯃꯇꯨꯡꯗ ꯁ꯭ꯇꯥꯔꯤꯡ ꯄꯥꯏꯗꯕꯒꯤ ꯈꯣꯡꯖꯪ ꯆꯪꯁꯤꯟꯈꯤꯕꯅꯤ꯫ ꯃꯗꯨꯒꯤ ꯃꯇꯨꯡꯗ ꯑꯃꯨꯛ ꯍꯟꯅ ꯑꯣꯛꯇꯣꯕꯔ 9ꯗ ꯅꯨꯡꯕꯥ ꯑꯃꯁꯨꯡ ꯔꯦꯡꯄꯥꯡꯒꯤ ꯃꯔꯛꯇ ꯃꯁꯛ ꯈꯪꯗꯕ ꯈꯨꯠꯂꯥꯏ ꯄꯥꯏꯕꯁꯤꯡꯅ ꯁꯦꯜ ꯄꯤꯗꯦ ꯍꯥꯏꯗꯨꯅ ꯅꯣꯡꯃꯩ ꯀꯥꯞꯁꯤꯜꯂꯛꯄꯗꯒꯤ ꯁ꯭ꯇꯥꯔꯤꯡ ꯄꯥꯏꯗꯕ ꯈꯣꯡꯖꯪ ꯆꯪꯁꯤꯟꯈꯤꯕꯗꯒꯤ ꯃꯇꯝ ꯁꯥꯡꯅ ꯊꯥꯎ ꯐꯪꯗꯕꯒꯤ ꯑꯋꯥꯕ ꯃꯥꯌꯣꯛꯅꯈꯤꯕ ꯂꯩꯈꯤꯕꯅꯤ꯫ ꯇꯨꯡꯗ ꯍꯧꯈꯤꯕ ꯑꯣꯛꯇꯣꯕꯔ 16ꯇ ILCL ꯇ꯭ꯔꯥꯟꯁꯄꯣꯔꯇꯔ ꯑꯦꯁꯣꯁꯤꯌꯦꯁꯟꯒꯤ ꯃꯤꯍꯨꯠꯁꯤꯡ, ꯗ꯭ꯔꯥꯏꯚꯔ ꯑꯦꯁꯣꯁꯤꯌꯦꯁꯟꯒꯤ ꯃꯤꯍꯨꯠꯁꯤꯡ ꯑꯃꯁꯨꯡ ꯑꯦꯗꯤꯁꯅꯦꯜ DGP LOꯅ ꯋꯥꯔꯤ ꯁꯥꯟꯅꯈꯤꯕꯒꯤ ꯃꯇꯨꯡ ꯏꯟꯅ, ꯂꯝꯕꯤ ꯑꯁꯤꯗ ꯃꯄꯨꯡ ꯐꯥꯕ ꯉꯥꯛꯁꯦꯜꯒꯤ ꯊꯕꯛ ꯂꯧꯈꯠꯂꯒꯅꯤ ꯍꯥꯏꯅ ꯊꯥꯖꯕ ꯄꯤꯕꯗꯒꯤ ꯈꯣꯡꯖꯪ ꯍꯟꯗꯣꯛꯂꯒ ꯁ꯭ꯇꯥꯔꯤꯡ ꯄꯥꯏꯕꯒꯤ ꯐꯤꯔꯦꯞ ꯂꯧꯈꯤꯕꯅꯤ꯫ ꯂꯣꯏꯅꯅ ꯉꯔꯥꯡ ꯑꯌꯨꯛ ꯑꯃꯨꯛ ꯍꯟꯅ ꯂꯝꯕꯤ ꯑꯁꯤꯗ ꯂꯥꯛꯄꯗ ꯅꯨꯡꯅ ꯊꯥꯖꯤꯜꯂꯛꯄꯅꯤ꯫